ꯇꯥꯕ꯭ꯔꯥ, ꯏꯃꯥ, ꯏꯕꯨꯡꯉꯣ? ꯑꯣ, ꯇꯥꯏꯌꯦ, ꯏꯃꯥꯒꯤ ꯃꯌꯥ ꯅꯨꯄꯥꯎ꯫ ꯀꯩꯗꯧꯔꯝꯃꯤꯅꯣ ꯅꯪꯕꯣ? ꯋꯥꯈꯜ ꯑꯃ ꯁꯨꯝ ꯈꯜꯂꯝꯕꯅꯦ꯫ ꯀꯅꯥꯒꯤꯅꯣ? ꯀꯩ ꯋꯥꯈꯜ ꯈꯜꯂꯤꯅꯣꯕ? ꯍꯣ, ꯑꯗꯨꯕꯨꯔꯥ, ꯏꯃꯥꯟꯅꯕꯤꯈꯩꯗꯤ ꯃꯌꯨꯝ ꯂꯣꯏꯅ ꯄꯥꯟꯅꯈ꯭ꯔꯦ꯫ ꯃꯣꯏꯅ ꯀꯦꯅꯕ ꯎꯔꯒ ꯑꯩꯁꯨ ꯌꯨꯝ ꯄꯥꯟꯅꯤꯡꯉꯦ꯫ ꯑꯥꯗ ꯗꯗꯥꯒ ꯑꯩꯒꯁꯦ ꯀꯃꯥꯏꯅ ꯆꯦꯟꯁꯤꯒꯦꯅ ꯈꯜꯂꯤꯕ꯫ ꯑꯦ, ꯃꯁꯤ ꯌꯦꯡꯉꯨꯅꯦ꯫ ꯀꯩꯅꯣ? ꯃꯤꯅ ꯌꯨꯝ ꯄꯥꯟꯅꯤꯡꯉꯦ ꯍꯥꯏꯔꯒ, ꯗꯗꯥꯗꯤ ꯄꯥꯟꯅꯤꯡꯗ꯭ꯔꯣ? ꯀꯩꯅꯣ ꯃꯁꯤꯕꯣ? ꯌꯥꯝ ꯈꯜꯂꯛꯀꯅꯨꯀꯣ, ꯐꯨꯖꯔꯛꯆꯅꯤ꯫ ꯁꯥꯎꯕ ꯁꯥꯎꯅꯔꯗꯤ ꯑꯗꯨꯝ ꯊꯨꯡꯅꯔꯦ꯫ ꯈꯨꯄꯥꯛꯁꯦ ꯃꯔꯦꯡ ꯃꯔꯦꯡ ꯆꯠꯂꯗꯤ ꯑꯗꯨꯝ ꯂꯨꯈꯝꯗ ꯊꯥꯅꯤꯡꯉꯤ꯫ ꯑꯦ, ꯗꯗꯥ, ꯅꯪ ꯑꯩ ꯐꯨꯒꯦ ꯍꯥꯏꯔꯣ? ꯐꯔꯦ, ꯐꯔꯦ, ꯑꯩ ꯌꯨꯝ ꯄꯥꯟꯕ ꯌꯥꯕ ꯅꯨꯄꯥ ꯑꯣꯏꯅ ꯊꯤꯔꯨꯈꯤꯒꯦ꯫ ꯑꯦ, ꯀꯔꯤ ꯃꯁꯤ? ꯃꯆꯥꯊꯣꯏ, ꯁꯦꯕ, ꯑꯗꯨꯃꯥꯏꯅ ꯇꯧꯅꯣꯕ꯫ ꯆꯦꯜꯂꯁꯦꯕ꯫ ꯁꯦ, ꯑꯩ ꯂꯥꯛꯀꯦꯕ꯫ ꯁꯦ, ꯑꯗꯨꯃꯥꯏꯅ ꯇꯧꯅꯣꯕ꯫ ꯑꯗꯨꯅꯤ ꯗꯗꯥ, ꯅꯨꯄꯥ ꯍꯥꯏꯁꯤꯗꯤ꯫ ꯅꯨꯡꯉꯥꯏꯔꯦ, ꯉꯁꯤꯗꯒꯤ ꯂꯩꯁꯥꯕꯤ ꯐꯝ ꯍꯥꯏꯗꯣꯛꯇꯧꯔꯦ꯫ ꯍꯔꯦ ꯀ꯭ꯔꯤꯁꯅ, ꯑꯩꯕꯨ ꯄꯥꯈꯪ ꯐꯝ ꯍꯥꯏꯗꯣꯛꯇꯣꯔꯕ? ꯍꯣꯏꯗ, ꯏꯆꯥ ꯅꯨꯄꯥꯅ ꯑꯃꯨꯛ ꯄꯥꯈꯪ ꯁꯥꯖꯖꯅꯤ꯫